ꯂꯣꯛꯇꯥꯛ ꯗꯤꯕ꯭ꯂꯞꯃꯦꯟ ꯑꯣꯊꯣꯔꯤꯇꯤ, LDAꯅ ꯏꯁꯤꯡꯅ ꯊꯨꯝꯖꯤꯟꯈ꯭ꯔꯕ ꯃꯤꯌꯥꯝꯕꯨ ꯔꯦꯁꯀ꯭ꯌꯨ ꯇꯧꯅꯕꯒꯤꯗꯃꯛ ꯁꯦꯝꯕ ꯇꯤꯝꯗ ꯂꯣꯛꯇꯥꯛꯀꯤ ꯉꯥ ꯐꯥꯕ ꯉꯥꯃꯤꯁꯤꯡꯁꯨ ꯑꯆꯧꯕ ꯊꯧꯗꯥꯡ ꯌꯥꯔꯤ꯫ ꯉꯥ ꯐꯥꯕ ꯉꯥꯃꯤꯁꯤꯡ ꯑꯁꯤꯅ ꯏꯁꯤꯡ ꯏꯆꯥꯎꯅ ꯁꯣꯛꯍꯜꯂꯕ ꯃꯤꯑꯣꯏ ꯀꯌꯥꯕꯨ ꯑꯉꯝꯕ ꯊꯥꯛꯇ ꯃꯇꯦꯡ ꯄꯥꯡꯂꯤ꯫ ꯑꯁꯤꯒꯨꯝꯂꯕ ꯊꯧꯅꯥ ꯐꯔꯕ ꯊꯕꯛꯁꯤꯡ ꯑꯁꯤꯒꯤꯗꯃꯛ ꯆꯤꯌꯔꯃꯦꯟ LDA M ꯑꯁꯤꯅꯤ ꯀꯨꯃꯥꯔꯅ ꯑꯄꯦꯟꯕ ꯐꯣꯡꯗꯣꯛꯄꯒ ꯂꯣꯏꯅꯅ ꯃꯥꯏꯀꯩ ꯈꯨꯗꯤꯡꯃꯛꯀꯤ ꯇꯦꯡꯕꯥꯡꯒ ꯂꯣꯏꯅꯅ ꯑꯩꯈꯣꯏ ꯄꯨꯟꯅ ꯍꯣꯠꯅꯃꯤꯟꯅꯕꯗꯒꯤ ꯃꯥꯌꯣꯛ ꯌꯥꯕ ꯉꯝꯕꯅꯤ ꯑꯃꯗꯤ ꯏꯁꯤꯡ ꯏꯆꯥꯎꯅ ꯁꯣꯛꯍꯜꯂꯕ ꯏꯃꯨꯡꯁꯤꯡꯗ ꯃꯇꯦꯡ ꯄꯥꯡꯕ ꯉꯝꯕꯅꯤ ꯍꯥꯏꯔꯤ꯫ ꯑꯃꯔꯣꯝꯗ ꯂꯣꯀꯦꯜ ꯚꯣꯂꯨꯟꯇꯤꯌꯔꯁꯤꯡ ꯑꯃꯗꯤ ꯑꯔꯥꯝꯕꯥꯏ ꯇꯦꯡꯒꯣꯜꯁꯨ ꯃꯤꯌꯥꯝꯒꯤꯗꯃꯛ ꯑꯆꯧꯕ ꯊꯧꯗꯥꯡ ꯌꯥꯔꯤ꯫ ꯑꯩꯈꯣꯏꯒꯤ ꯁꯥꯏꯠꯇ ꯑꯗꯨꯝ ꯃꯤ 200 ꯍꯦꯟꯅ ꯇꯧꯔꯝꯗꯣꯏ ꯃꯥꯜꯂꯦ ꯑꯩꯅ ꯋꯥꯈꯜꯗ꯫ ꯑꯗꯣ ꯄꯨꯂꯞꯀꯤ ꯑꯣꯏꯅ ꯑꯔꯥꯝꯕꯥꯏ ꯇꯦꯡꯒꯣꯜꯒꯤ ꯑꯣꯏꯔꯒꯗꯤ ꯌꯥꯝꯗꯦ, ꯃꯁꯤꯡ ꯊꯤꯉꯝꯃꯣꯏ꯫ ꯍꯥꯏꯕꯗꯤ ꯌꯥꯝꯃꯦ, ꯉꯔꯥꯡꯁꯨ ꯆꯤꯡ ꯀꯩꯅꯣ ꯃꯅꯨꯡꯗꯒꯤ ꯂꯧꯊꯣꯛꯄ ꯈꯣꯠꯇꯣꯛꯄ ꯃꯌꯥꯝ, ꯌꯨꯝ ꯌꯥꯗꯕ ꯈꯣꯠꯇꯕ, ꯂꯝꯁꯥꯡ ꯃꯅꯤꯡꯒꯤ ꯏꯔꯣꯏꯁꯦꯝꯕꯒꯤ ꯃꯌꯥꯝ ꯑꯃ ꯂꯧꯊꯣꯛꯏꯀꯣ꯫ ꯑꯗꯣ ꯕꯖꯥꯔ ꯃꯅꯨꯡꯒꯤꯁꯨ ꯍꯧꯖꯤꯛ ꯍꯧꯖꯤꯛ ꯇꯧꯔꯤꯁꯦ ꯏꯃꯥ ꯀꯩꯊꯦꯜ ꯍꯧꯖꯤꯛꯀꯤ ꯇꯦꯝꯄꯔꯦꯔꯤ ꯃꯥꯔꯀꯦꯠꯁꯤꯗ ꯏꯁꯤꯡ ꯊꯨꯝꯖꯤꯜꯂꯛꯄꯅ ꯃꯔꯝ ꯑꯣꯏꯗꯨꯅ ꯃꯣꯏ ꯊꯣꯛꯄ ꯅꯪꯍꯧꯗꯕ ꯏꯃꯥ ꯏꯕꯦꯟꯁꯤꯡ ꯍꯧꯖꯤꯛ ꯀꯟꯅ ꯄꯨꯊꯣꯛꯏ, ꯉꯁꯥꯏ ꯑꯌꯨꯛꯇꯒꯤ ꯂꯥꯛꯅꯔꯤ꯫ ꯑꯗꯨꯒꯤ ꯃꯊꯛꯇ ꯑꯃꯨꯛ ꯍꯧꯖꯤꯛꯁꯦ ꯃꯣꯏꯒꯤ ꯍꯥꯟꯅ ꯌꯣꯜꯂꯝꯕ ꯄꯣꯠ ꯆꯩꯁꯤꯡ ꯊꯨꯝꯖꯤꯜꯂꯛꯄ ꯍꯦꯜꯂꯛꯄꯗꯒꯤ ꯑꯇꯣꯡꯕ ꯖꯒꯥ ꯊꯤꯔꯒ ꯊꯥꯡꯒꯠꯄ, ꯔꯦꯡ ꯃꯊꯛꯇ ꯊꯥꯡꯒꯠꯄꯅꯆꯤꯡꯕ ꯑꯩꯈꯣꯏ ꯌꯨꯅꯤꯠ 18ꯒꯤ ꯇꯦꯡꯒꯣꯜꯂꯣꯏꯁꯤꯡ ꯌꯥꯝ ꯀꯟꯅ ꯍꯣꯠꯅꯔꯤ꯫ NDRFꯁꯦ ꯍꯥꯟꯅ ꯇ꯭ꯔꯦꯅꯤꯡ ꯑꯩꯈꯣꯏ ꯌꯨꯅꯤꯠ 18ꯒꯤ ꯑꯣꯏꯅ ꯇꯦꯡꯒꯣꯜꯂꯣꯏ ꯈꯔ ꯑꯩꯈꯣꯏ ꯃꯃꯥꯡꯗ ꯇ꯭ꯔꯦꯅꯤꯡ ꯁꯤꯟꯈꯤꯕꯀꯣ, ꯁ꯭ꯇꯦꯠꯀꯤ ꯑꯣꯏꯅ, ꯑꯗꯨꯗ ꯁꯤꯟꯈꯤꯕꯗ ꯌꯥꯎꯕ ꯇꯤꯝ ꯍꯥꯏꯇꯥꯔꯦ꯫ ꯑꯩꯈꯣꯏꯒꯤ ꯂꯥꯏꯕꯛ ꯐꯕ ꯍꯥꯏꯔꯒꯗꯤ ꯌꯨꯅꯤꯠ 18ꯒꯤ ꯀꯣꯔꯧꯉꯥꯟꯕꯒꯤ ꯃꯈꯥꯗ ꯍꯥꯏꯇꯥꯔꯦ, ꯀꯣꯔꯧꯉꯥꯟꯕꯅ, ꯏꯇꯥꯎ ꯀꯣꯔꯧꯉꯥꯟꯕꯅ ꯍꯥꯏꯔꯕ ꯃꯇꯨꯡꯗ ꯑꯩꯈꯣꯏ ꯁꯨꯃꯥꯏꯅ ꯇ꯭ꯔꯦꯅꯤꯡ ꯑꯃ ꯂꯩꯅꯤ NDRFꯀꯤ, ꯑꯗꯨꯃꯥꯏꯅ ꯇ꯭ꯔꯦꯅꯤꯡꯗꯣ ꯄꯨꯂꯞ ꯌꯥꯎꯔꯨꯕ ꯇꯤꯝꯁꯦ ꯑꯩꯈꯣꯏꯒꯤ ꯇꯤꯝꯗ ꯌꯥꯎꯕ꯫ ꯑꯗꯨꯗꯨꯅ ꯑꯩꯈꯣꯏ ꯍꯦꯛ ꯉꯁꯥꯏ ꯑꯌꯨꯛꯇꯒꯤ ꯍꯧꯔꯒ ꯕꯖꯥꯔ ꯃꯅꯨꯡꯗ ꯅꯩꯒꯥꯏꯔꯤꯕꯀꯣ꯫ ꯑꯗꯨꯅ ꯍꯣꯔꯦꯟ ꯅꯨꯃꯤꯠ ꯇꯥꯗ꯭ꯔꯤꯐꯥꯎꯗ ꯑꯩꯈꯣꯏꯅ ꯉꯝꯃꯤꯈꯩꯗꯤ ꯃꯇꯦꯡ ꯄꯥꯡꯖꯒꯦꯅ ꯈꯜꯂꯤ꯫ ꯂꯥꯛꯂꯤꯕꯁꯤꯡꯁꯤ ꯑꯩꯈꯣꯏ ꯑꯌꯥꯝꯕꯅ ꯑꯔꯥꯝꯕꯥꯏ ꯇꯦꯡꯒꯣꯜꯒꯤ ꯏꯆꯤꯟ ꯏꯅꯥꯎ ꯉꯥꯛꯇꯅꯤ꯫ ꯑꯔꯥꯝꯕꯥꯏ ꯏꯆꯤꯟ ꯏꯅꯥꯎꯁꯤꯡꯕꯨ ꯏꯀꯥꯏ ꯈꯨꯝꯅꯕ ꯎꯠꯆꯕꯒ ꯂꯣꯏꯅꯅ ꯊꯥꯒꯠꯄ ꯐꯣꯡꯗꯣꯛꯆꯔꯤ꯫ ꯑꯔꯥꯝꯕꯥꯏ ꯇꯦꯡꯒꯣꯜ! ꯌꯥꯏꯐꯔꯦ! ꯑꯔꯥꯝꯕꯥꯏ! ꯊꯣꯛꯅꯤꯡꯕ ꯃꯤ ꯂꯩꯕ꯭ꯔꯣ? ꯔꯦꯐꯤ ꯈꯣꯡꯉꯣ! ꯕꯣꯂꯦꯔꯣ ꯊꯨꯝꯃꯤꯀꯣ ꯑꯗꯨꯗꯤꯀꯣ꯫ ꯕꯣꯂꯦꯔꯣ ꯊꯨꯝꯃꯤ꯫ ꯍꯣꯏ, ꯂꯧꯍꯧꯕ꯫ ꯐꯣꯟ ꯌꯥꯎꯔꯤꯀꯣ ꯅꯪ? ꯐꯣꯟ ꯌꯥꯎꯔꯤꯀꯣ ꯅꯥꯕ? ꯕꯣꯂꯦꯔꯣ ꯊꯨꯝꯃꯤꯃꯦ꯫ ꯑꯗꯣ ꯑꯁꯤ ꯕꯣꯂꯦꯔꯣ ꯅꯠꯇꯦ꯫ ꯂꯥꯎ, ꯂꯥꯎ, ꯂꯥꯎ꯫ ꯑꯗꯨꯒ ꯀꯗꯣꯝ ꯆꯪꯉꯣ ꯍꯥꯏꯅꯣ? ꯐꯥꯔꯁ ꯒꯦꯠꯇ꯫ ꯍꯣꯏ, ꯂꯥꯛꯀꯦ꯫ ꯑꯦ, ꯆꯪꯉꯒꯦ, ꯆꯪꯉꯒꯦ꯫ ꯑꯦ, ꯆꯪꯉꯒꯦ, ꯆꯪꯉꯒꯦ꯫